ꯅꯪ ꯆꯠꯂꯨꯔꯕꯣ? ꯀꯩꯅꯣ ꯄꯥꯏꯔꯤꯅꯣ? ꯆꯠꯂꯒꯅꯣ꯫ ꯂꯨꯔꯣꯏ꯫ ꯇꯜꯂꯤ꯫ ꯌꯥꯔꯦ, ꯌꯥꯔꯦ꯫ ꯑꯝꯇ ꯍꯣꯠꯂꯨꯗ, ꯍꯥꯀꯠꯆꯕꯅ ꯁꯤꯗꯧꯔꯦ꯫ ꯈꯪꯉꯦ ꯑꯩꯁꯨ꯫ ꯃꯣꯏ ꯄꯪꯂꯥꯎ ꯂꯥꯎ꯫ ꯇꯧꯕꯤꯔꯛꯀꯅꯨ, ꯇꯜꯂꯤ꯫ ꯂꯨꯖꯔꯣꯏ ꯑꯩ, ꯇꯜꯂꯤ꯫ ꯍꯥꯀꯠꯆꯩꯗꯨꯕꯨ ꯐꯅꯕꯅꯦ꯫ ꯀꯣꯛꯇ ꯍꯣꯠꯂꯣ꯫ ꯁꯤ ꯈꯤꯇꯪ ꯁꯨꯝ꯫ ꯀꯩꯗꯧꯔꯒꯦ? ꯍꯥ? ꯀꯩꯗꯧꯔꯒꯦ? ꯀꯅꯥꯅꯣ? ꯆꯥꯎꯕꯔꯣ? ꯆꯥꯎꯕ? ꯅꯪ ꯀꯩꯗꯧꯕ ꯍꯥꯏꯅꯣ? ꯏꯃꯥ, ꯏꯔꯨꯖꯕ ꯂꯥꯛꯑꯦ, ꯀꯩꯗꯧꯕ ꯍꯥꯏꯅꯣ? ꯏꯔꯨꯖꯕꯤꯒꯦ ꯍꯥꯏꯔꯣ? ꯑꯥꯎ꯫ ꯉꯁꯤꯗꯤ ꯌꯥꯎꯁꯪꯅꯤꯅꯅꯦ꯫ ꯌꯥꯎꯁꯪꯒꯤ ꯄꯩꯁꯥ ꯀꯥꯏ ꯆꯠꯂꯣꯏꯗ꯭ꯔꯣ? ꯏꯃꯥ, ꯄꯤꯔꯣꯏꯗ꯭ꯔꯣ ꯅꯪ? ꯌꯥꯎꯁꯪ ꯄꯩꯁꯥ ꯄꯤꯔꯣꯏꯗ꯭ꯔꯣ? ꯄꯩꯁꯥ ꯄꯤꯔꯣꯏꯗ꯭ꯔꯣ? ꯑꯩ ꯄꯩꯁꯥ ꯑꯝꯇ ꯄꯥꯏꯗ꯭ꯔꯤꯅꯦ꯫ ꯂꯩꯗꯨꯗꯤ ꯃꯣꯟ ꯃꯈꯥꯗ ꯂꯩꯗꯨꯗꯤ꯫ ꯍꯥꯏꯗꯣꯛꯎꯅꯨꯀꯣ꯫ ꯏꯃꯥ, ꯃꯣꯟ ꯃꯈꯥꯗ ꯄꯩꯁꯥ ꯂꯩꯗ ꯂꯧꯖꯔꯒꯦ꯫ ꯃꯣꯏꯗ ꯄꯤꯌꯨ꯫ ꯃꯣꯏꯗ? ꯀꯅꯥ ꯀꯅꯥ ꯄꯤꯗꯣꯏꯅꯣ? ꯑꯩ ꯂꯧꯔꯒꯦ꯫ ꯂꯧꯔꯣ꯫ ꯈꯣꯡ ꯂꯣꯏꯔꯒꯦ, ꯕꯣꯕꯣ꯫ ꯌꯥꯔꯕꯣ? ꯈꯣꯡ ꯂꯣꯏꯔꯒꯦ꯫ ꯌꯥꯗ꯭ꯔꯤꯕꯣ? ꯌꯥꯎꯁꯪ ꯃꯩ ꯊꯥꯕ ꯌꯦꯡꯁꯤꯔꯣ? ꯌꯦꯡꯁꯤꯔꯥ? ꯌꯦꯡꯁꯤꯔꯥ, ꯁꯣꯔꯣꯛ ꯊꯣꯛꯑꯒ? ꯃꯊꯛ ꯊꯥꯡꯒꯗꯣꯏꯔꯥ, ꯃꯈꯥ ꯁꯨꯝ ꯇꯧꯕꯗ ꯏꯌꯥ ꯇꯥꯏꯁꯦ? ꯃꯈꯥ ꯇꯧꯔꯁꯤ꯫ ꯌꯦꯡꯁꯤꯔꯣ ꯍꯣꯔꯦꯟ? ꯃꯈꯥ ꯇꯥꯕ ꯃꯥꯜꯂꯦ꯫ ꯑꯉꯥꯡ ꯃꯌꯥꯝꯗꯤ ꯀꯩꯅꯣ ꯇꯧꯗꯣꯏꯕ? ꯑꯉꯥꯡ ꯌꯥꯎꯁꯪ ꯃꯩ ꯊꯥꯕ, ꯑꯉꯥꯡ ꯃꯩ ꯊꯥꯕ ꯌꯦꯡꯍꯟꯗꯣꯏꯅꯦ ꯑꯉꯥꯡ ꯃꯌꯥꯝꯗꯣ꯫ ꯑꯣ, ꯃꯩ ꯊꯥꯕ ꯂꯩꯔꯦ ꯉꯁꯤꯁꯦ꯫ ꯌꯥꯎꯁꯪ ꯃꯩ ꯊꯥꯕꯅꯦ꯫ ꯉꯁꯤ ꯌꯥꯎꯁꯪꯂꯣ? ꯉꯁꯤ ꯃꯩ ꯊꯥꯗꯣꯏꯅꯦ꯫ ꯑꯗꯨꯒ ꯍꯣꯔꯦꯟ ꯑꯕꯣꯛꯇ ꯌꯥꯎꯁꯪ ꯄꯩꯁꯥ ꯂꯧ ꯂꯥꯛꯇꯣꯏꯕ ꯑꯩꯈꯣꯏ꯫ ꯄꯩꯁꯥ ꯈꯥꯏ ꯂꯥꯛꯇꯣꯏꯕ꯫ ꯂꯥꯛꯑꯅꯨ, ꯅꯉꯣꯟꯗ ꯂꯥꯛꯀꯅꯤ, ꯑꯩ ꯄꯩꯁꯥ ꯄꯥꯏꯗꯦ꯫ ꯅꯉꯣꯟꯗꯩ ꯄꯤꯔꯛꯎꯀꯣ꯫ ꯉꯔꯥꯡ ꯀꯥꯃꯣꯅ ꯄꯤꯈꯤꯕ ꯃꯌꯥꯝꯗꯨꯗꯤ꯫ ꯀꯅꯥꯒꯤ ꯄꯤꯔꯤꯕ? ꯑꯩꯉꯣꯟꯗ? ꯅꯣꯏ ꯀꯥꯃꯣꯕꯨ ꯄꯩꯁꯥ ꯄꯥꯏꯕ꯭ꯔꯅꯦ? ꯉꯁꯥꯏ ꯂꯧꯗꯣꯏꯅꯦ ꯍꯥꯏꯔꯣ? ꯍꯜꯂꯣ꯫ ꯉꯁꯥꯏ ꯂꯧꯗꯣꯏꯔꯣ? ꯌꯥꯔꯕꯣ? ꯑꯣ, ꯉꯥꯏꯈꯣ, ꯑꯩ ꯉꯥꯏꯍꯥꯛ ꯂꯩꯔ ꯇꯧꯔꯛꯀꯦ ꯑꯝꯇ꯫ ꯊꯝꯃꯣ꯫ ꯆꯥꯎꯕ, ꯅꯪꯗꯤ ꯌꯥꯎꯁꯪ ꯆꯠꯂꯨꯁꯤꯔꯣ? ꯆꯠꯂꯨꯁꯦ, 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 ꯌꯥꯎꯁꯪ ꯆꯠꯂꯨꯁꯦ꯫ ꯌꯥꯝ ꯐꯖꯕ꯭ꯔꯣ? ꯌꯥꯎꯁꯪ ꯁꯤꯟꯅꯍꯧꯕꯅꯤ꯫ ꯃꯥꯏ ꯇꯥꯛꯑꯣꯕꯣ? ꯃꯥꯏ ꯇꯥꯊꯣꯛꯑꯕꯣ? ꯇꯥꯔꯦ꯫ ꯅꯝꯃꯦ꯫ ꯅꯝꯃꯦ꯫ ꯑꯗꯨ ꯁꯜꯂꯁꯤꯁꯦ꯫ ꯍꯥꯀꯠꯆꯕꯗꯣ ꯁꯥꯄꯣꯟꯅ ꯁꯜꯍꯧꯔꯁꯤꯁꯦ꯫ ꯍꯥꯀꯠꯆꯔꯤꯁꯦ꯫ ꯃꯥꯏꯗ ꯇꯩꯊꯣꯛꯑꯣ, ꯏꯁꯥꯒꯗꯣ꯫ ꯌꯥꯔꯕ? ꯃꯩ ꯊꯥꯔꯕꯣ? ꯃꯩ ꯊꯥꯗꯔꯤ, ꯍꯣꯔꯦꯟ ꯅꯨꯡꯗꯥꯡ ꯋꯥꯏꯔꯝ꯫ ꯑꯣ, ꯅꯨꯡꯗꯥꯡ ꯋꯥꯏꯔꯝ ꯊꯥꯔꯕꯣ? ꯁꯦ, ꯈꯤꯇꯪ ꯆꯦꯞꯊꯔꯣ ꯁꯨꯃꯥꯏꯅ꯫ ꯁꯨꯃꯥꯏꯅ꯫ ꯌꯥꯔꯕꯣ? ꯆꯦꯞꯊꯔꯣ ꯁꯨꯃꯥꯏꯅ꯫ ꯑꯗꯨꯒꯅꯦ ꯁꯥꯄꯣꯟꯗ ꯌꯥꯝ ꯇꯧꯍꯧꯔꯁꯤ꯫ ꯐꯗꯤꯒꯤꯗꯣ꯫ ꯂꯣꯏꯁꯜꯂꯁꯤ, ꯂꯣꯏꯁꯜꯂꯁꯤ꯫ ꯍꯥꯀꯠꯆꯩꯗꯣ ꯁꯨꯃꯥꯏꯅ ꯒ꯭ꯔꯤ ꯒ꯭ꯔꯤ ꯇꯛꯂꯛꯀꯦꯕ꯫ ꯍꯣꯏꯅꯦ, ꯏꯆꯦꯅꯦ꯫ ꯐꯖꯩꯅꯦ꯫ ꯑꯃꯨꯛꯀ ꯇꯧꯒꯦ, ꯉꯥꯏꯈꯣ, ꯈꯨꯠꯇ ꯀꯟꯅ, ꯀꯟꯅ꯫ ꯌꯥꯝ ꯅꯨꯡꯉꯥꯏꯌꯦ꯫ ꯂꯣꯏꯁꯜꯂꯁꯤ, ꯂꯣꯏꯁꯜꯂꯁꯤ꯫ ꯅꯟꯊꯈ꯭ꯔꯦ꯫ ꯍꯣꯏꯅꯦ, ꯏꯆꯦꯅꯦ꯫ ꯅꯪꯁꯨ ꯌꯥꯝ ꯀꯨꯏꯔꯕ꯫ ꯂꯨꯄꯥ 500 500 ꯍꯥꯏꯌꯦ꯫ 500 ꯍꯣꯔꯦꯟ ꯄꯤꯒꯦ ꯍꯥꯏꯔꯣ? ꯅꯣꯏꯒꯤꯗ꯫ 500 500 ꯄꯤꯒꯦ ꯑꯩ ꯌꯥꯎꯁꯪꯒꯤ꯫ ꯑꯩꯈꯣꯏꯗ ꯅꯠꯇꯤꯌꯦ꯫ ꯑꯕꯣꯛꯅ ꯑꯩꯈꯣꯏꯗ ꯄꯤꯗꯣꯏ ꯅꯠꯇ꯭ꯔꯣ? ꯑꯣ, 5000 ꯀꯩꯅꯣ ꯇꯧꯋꯦꯌꯦ, ꯗꯣꯅꯦꯁꯟ ꯇꯧꯋꯦꯌꯦ꯫ ꯑꯗꯣ ꯃꯥꯏ ꯑꯇꯣꯞꯄ ꯍꯥꯞꯇꯦ, ꯃꯥ ꯏꯃꯥ ꯇꯥ ꯂꯩꯔꯝꯃꯦ, ꯑꯩꯅ ꯁꯤ ꯂꯩꯔꯦ ꯚꯥꯞ ꯑꯣꯏꯁꯟꯗꯕꯗꯣ꯫ ꯀꯅꯥꯅ ꯇꯧꯔꯤꯅꯣ ꯍꯥꯏꯁꯦ? ꯁꯀꯨꯟꯇꯂꯥꯅ꯫ ꯑꯣ꯫ ꯁꯀꯨꯟꯇꯂꯥꯅꯔ ꯍꯥꯏꯕ꯭ꯔꯣ? ꯑꯧ꯫ ꯄꯩꯁꯥ ꯍꯥꯞꯄꯤꯗꯧ ꯃꯥꯜꯂꯦ꯫ ꯁꯀꯨꯟꯇꯂꯥꯅꯔ ꯃꯣꯠꯄꯣ? ꯍꯣꯏ, ꯍꯣꯏ, ꯍꯣꯏ꯫ ꯑꯩ ꯃꯔꯣꯟꯗꯤ ꯁꯦꯡꯅ ꯈꯪꯍꯧꯗ꯭ꯔꯦ꯫ ꯃꯣꯏ ꯁ꯭ꯀꯨꯜꯒꯤ ꯍꯥꯞꯄꯤ ꯑꯣꯏꯅꯅꯦ꯫ ꯑꯣ, ꯅꯣ, ꯅꯣ, ꯅꯣ꯫ ꯃꯥꯗꯤ ꯄꯩꯁꯥ ꯌꯥꯝ ꯄꯥꯏ꯫ ꯈꯣꯏꯗꯧ ꯁꯥꯎꯒꯠꯂꯕꯅꯤꯀꯣ, ꯁꯤꯒꯤ ꯑꯃꯨꯛ꯫ ꯁ꯭ꯀꯨꯜꯒꯤ ꯇꯧꯔꯕꯅꯤꯅ꯫ ꯍꯥꯏꯗꯔꯦ ꯌꯥꯗ꯭ꯔꯦ꯫ ꯏꯕꯦꯝꯃ ꯌꯥꯝꯅ꯫ ꯑꯣ, ꯂꯣꯏꯁꯜꯂꯦ, ꯂꯣꯏꯔꯦ꯫ ꯈꯤꯇꯪ ꯊꯥꯗꯣꯛꯑ ꯂꯣꯏꯔꯦ꯫ ꯅꯪꯒꯟꯗ ꯍꯥꯀꯠꯆꯩ꯫ ꯅꯪꯒꯟꯗ꯫ ꯀꯟꯅ ꯍꯣꯠꯂꯣ꯫ ꯀꯟꯅ ꯍꯣꯠꯂꯣ꯫ ꯉꯥꯏꯈꯣ, ꯁꯤ ꯊꯥꯗꯣꯛꯈꯤꯒꯦ꯫ ꯑꯣ, ꯀꯣꯛꯇꯤ ꯀꯣꯛ ꯊꯥꯗꯣꯛꯀꯦ, ꯁꯤ ꯀꯣꯛ ꯊꯥꯗꯣꯛꯈꯤꯒꯦ꯫ ꯃꯤꯠꯇ ꯀꯩꯅꯣ ꯇꯧꯁꯤꯜꯂꯨ ꯁꯨꯃꯥꯏꯅ꯫ ꯃꯤꯠꯇꯣ꯫ ꯄꯥꯏ, ꯄꯥꯏ꯫ ꯑꯗꯨꯝ ꯊꯝꯒꯦ꯫ ꯅꯪ ꯀꯩꯅꯣꯁꯨ ꯂꯩꯔꯛꯀꯅꯤ ꯍꯥꯏꯗꯥꯏꯅꯦ? ꯀꯣꯛꯀꯗꯣ ꯍꯥꯞꯄ꯭ꯔꯣ? ꯀꯣ, ꯀꯣꯛꯇꯣ ꯁꯥꯄꯩꯗꯣ, ꯍꯥꯀꯠꯆꯩꯗꯣ, ꯀꯣꯛ ꯍꯥꯀꯠꯆꯩꯗꯣ꯫ ꯃꯤꯠꯇꯣ ꯎꯏꯁꯜꯂꯣ, ꯃꯤꯠꯇꯣ ꯎꯏꯁꯜꯂꯣ, ꯀꯣ꯫ ꯃꯥꯏ ꯃꯦꯠꯂꯣ꯫ ꯂꯣꯏꯔꯦ, ꯂꯣꯏꯔꯦ, ꯂꯣꯏꯔꯦ꯫ ꯀꯗꯥꯏꯅꯣ? ꯂꯣꯏꯔꯦ꯫ ꯉꯥ ꯐꯥꯔꯛꯄ꯭ꯔꯣ? ꯉꯥ ꯄꯨꯔꯛꯄ꯭ꯔꯣ ꯅꯪ? ꯄꯨꯔꯛꯇꯦ꯫ ꯃꯌꯥꯡꯅ ꯐꯩ ꯍꯥꯏꯔꯣ? ꯀꯤꯗꯅꯤꯗ ꯀꯩꯗꯧꯔꯦ? ꯌꯦꯜꯂ ꯊꯣꯡꯉꯤꯕ? ꯁꯤꯗ ꯃꯌꯥꯝ꯫ ꯍꯣꯏ, ꯂꯣꯏꯔꯦ, ꯂꯣꯏꯔꯦ꯫ ꯁꯤꯈꯩ ꯂꯣꯏꯔꯦ꯫ ꯃꯈꯥꯏ ꯁꯔꯨꯛꯇ ꯉꯥꯏꯔꯦ꯫ ꯅꯥꯀꯟꯗꯁꯨ ꯌꯥꯝ ꯍꯥꯀꯠꯆꯕꯅꯤ꯫ ꯌꯥꯔꯕꯣ? ꯌꯥꯔꯦ, ꯌꯥꯔꯦ꯫ ꯅꯥꯀꯟꯗ ꯑꯣꯜꯂꯣ꯫ ꯑꯗꯨꯅ ꯑꯗꯨꯗꯒꯤ ꯇꯧꯔ ꯑꯃꯨꯛ ꯇꯧꯔꯣ꯫ ꯅꯠꯇꯦ꯫ ꯂꯣꯏꯔꯦ꯫ ꯊꯕꯛ ꯃꯥꯏ ꯇꯩꯊꯣꯛ꯫ ꯏꯁꯥꯅ ꯇꯩꯊꯣꯛꯄꯗꯣ꯫ ꯊꯣꯡꯉꯣ꯫ ꯊꯣꯡꯉꯣ ꯂꯥꯛꯑꯅꯤ꯫ ꯀꯩꯅꯣ ꯂꯩ ꯆꯠꯈꯤ꯫ ꯀꯩ ꯂꯩ ꯆꯠꯈꯤꯕ? ꯊꯥꯎ꯫ ꯈꯥꯎ? ꯊꯥꯎ, ꯊꯥꯎ꯫ ꯊꯥꯎ? ꯀꯩꯗꯧꯗꯣꯏꯕ? ꯀꯣꯛ ꯇꯩꯅꯕ꯫ ꯀꯣꯛ ꯇꯩꯅꯕ? ꯂꯣꯏꯔꯦ, ꯂꯣꯏꯔꯦ, ꯂꯣꯏꯔꯦ꯫ ꯆꯥꯏꯊꯔ ꯂꯣꯏꯔꯦ꯫ ꯂꯣꯏꯔꯦ, ꯁꯤꯗꯤ꯫ ꯂꯣꯏꯔꯦ, ꯁꯤꯗꯤ꯫ ꯑꯍꯤꯡꯗꯤ ꯁꯨꯡꯇꯨꯝ ꯇꯨꯝꯗꯦ꯫ ꯑꯩ ꯉꯁꯤ ꯑꯍꯤꯡ ꯇꯨꯝꯗ꯭ꯔꯤꯕꯅꯦ꯫ ꯈꯤꯇꯪ ꯆꯦꯟꯈꯠꯂꯣꯁꯦ, ꯃꯅꯨꯡꯗ ꯆꯥꯏꯊꯔꯒꯦ꯫ ꯔꯤꯖꯨꯟꯁꯦ꯫ ꯅꯪꯒꯟꯗꯣ ꯍꯥꯀꯠꯆꯩ ꯌꯥꯝꯅ꯫ ꯀꯟꯅ ꯍꯣꯠꯂꯣ꯫ ꯁꯥꯕꯣꯟ ꯑꯣꯏꯈ꯭ꯔꯕꯅꯦ꯫ ꯀꯟꯅ ꯍꯣꯠꯂꯣ꯫ ꯍꯣꯠꯀꯦ, ꯍꯣꯠꯀꯦ, ꯀꯟꯅ ꯍꯣꯠꯀꯦ꯫ ꯅꯪꯒꯟꯗꯣ ꯍꯥꯀꯠꯆꯩ ꯁꯦ, ꯌꯥꯝꯅ꯫ ꯁꯦ, ꯁꯦ꯫ ꯌꯥꯔꯕꯣ? ꯂꯣꯏꯔꯦ, ꯂꯣꯏꯔꯦ, ꯂꯣꯏꯔꯦ꯫ ꯂꯣꯏꯔꯦ, ꯁ꯭ꯋꯥꯏꯗ ꯇꯩꯖꯔꯦ꯫ ꯂꯣꯏꯔꯦ꯫ ꯇꯩꯊꯣꯛꯑꯒꯦ, ꯇꯩꯊꯣꯛꯑꯒꯦ꯫ ꯏꯁꯤꯡ ꯌꯥꯔꯕꯣ? ꯂꯣꯏꯔꯦ꯫ ꯌꯥꯔꯦ, ꯌꯥꯔꯦ꯫ ꯁꯨꯃꯥꯏꯅ ꯈꯔ ꯉꯔꯥꯡ ꯅꯍꯥꯟ ꯇꯧꯕꯗꯨꯒꯤ ꯃꯥꯏꯁꯦ꯫ ꯇꯩꯊꯣꯛ, ꯇꯩꯊꯣꯛꯀꯦ꯫ ꯆꯥꯕꯁꯨ ꯀꯌꯥ ꯀꯩꯅꯣ ꯇꯧꯗꯦ꯫ ꯃꯌꯥꯗ ꯀꯥ꯫ ꯑꯣꯏ! ꯁꯦ! ꯁꯣꯝ ꯊꯥꯡꯒꯠꯂꯣ꯫ ꯑꯗꯨ ꯑꯣꯏꯅ꯫ ꯁꯦ ꯅꯪꯒꯟꯗ ꯇꯩꯊꯣꯔꯛꯀꯦ꯫ ꯇꯩꯊꯣꯔꯛꯑꯣ꯫ ꯅꯪꯒꯟꯗ꯫ ꯀꯟꯅ꯫ ꯌꯥꯔꯕꯣ? ꯌꯥꯔꯦ, ꯌꯥꯔꯦ꯫ ꯀꯟꯅ ꯍꯣꯠꯂꯣ ꯍꯥꯏꯕ꯫ ꯅꯪꯒꯟꯗꯣ ꯌꯥꯝ ꯍꯥꯀꯠꯆꯩꯌꯦ, ꯃꯤꯔꯥ ꯊꯣꯛꯑꯝꯃꯅꯤ꯫ ꯍꯥꯀꯠꯆꯕꯗꯣ ꯐꯅꯕꯅꯦ ꯏꯃꯥ ꯑꯩꯈꯣꯏ ꯃꯌꯥꯝ ꯇꯧꯔꯤꯁꯦ꯫ ꯑꯩꯈꯣꯏ ꯆꯧꯀꯤ ꯁꯥꯟꯅꯗꯣꯏꯅꯤꯀꯣ꯫ ꯌꯥꯝ ꯅꯨꯡꯉꯥꯏꯌꯦ꯫ ꯅꯨꯡꯉꯥꯏꯌꯦ꯫ ꯌꯥꯎꯕꯣ? ꯅꯪ ꯆꯠꯂꯒꯦ ꯍꯥꯏꯔꯣ? ꯒꯨꯂꯥꯅꯤ꯫ ꯑꯩ ꯏꯄꯝ ꯄꯝꯕ ꯁꯤꯒꯤꯁꯦ ꯀꯩꯅꯣ ꯇꯧꯋꯤ꯫ ꯀꯩꯗꯧꯔꯕ? ꯑꯗꯨꯝ ꯆꯣꯠ ꯇꯧ ꯂꯩꯔꯝꯁꯦ꯫ ꯀꯩꯗꯧꯔꯦ ꯍꯥꯏꯅꯣ? ꯏꯃꯥ ꯈꯣꯡ ꯀꯩꯅꯣ ꯍꯣꯡꯗꯣꯛꯅꯕ ꯇꯧꯋꯤ꯫ ꯍꯥ? ꯄꯨꯔꯛꯇꯦꯅ꯫ ꯑꯩꯅ, ꯑꯩ, ꯀꯩꯒꯤ? ꯉꯥꯃꯨ ꯑꯆꯧ ꯑꯆꯧꯕ ꯑꯅꯤꯒꯁꯦ꯫ ꯐꯥꯔꯨ, ꯐꯥꯔꯨ꯫ ꯑꯣꯏꯔꯝꯃꯅꯤꯍꯦ꯫ ꯍꯣꯔꯦꯟ ꯄꯨꯂꯞ ꯇꯩꯊꯣꯛꯑꯁꯦ, ꯑꯝꯇ ꯁꯦꯝꯃꯒ꯫ ꯈꯔ ꯇꯧꯊꯣꯛꯍꯧꯔꯗꯤ ꯐꯗꯧꯅꯤ꯫ ꯂꯨꯕꯅꯤꯅ ꯁꯦ꯫ ꯁꯥꯏꯠ ꯁꯥꯏꯠꯇꯣ ꯈꯔ ꯇꯧꯍꯧꯔꯗꯤ ꯐꯗꯧꯅꯤ꯫ ꯑꯋꯥꯡꯂꯣꯝ ꯊꯪꯕ ꯁꯥꯏꯠꯇꯣ, ꯑꯗꯒꯤ ꯈꯔ ꯀꯩꯅꯣ ꯆꯤꯡꯊꯣꯛꯀꯦ꯫ ꯐꯤꯔꯣꯟ ꯍꯣꯡꯗꯣꯛꯑꯁꯦ꯫ ꯁꯣꯝ ꯁꯥꯏꯠꯇ, ꯁꯣꯝ ꯁꯥꯏꯠꯇ ꯂꯩꯔꯦ, ꯁꯣꯝ ꯁꯥꯏꯠꯇ꯫ ꯌꯥꯔꯦ, ꯌꯥꯔꯦ꯫ ꯑꯩꯈꯣꯏ ꯃꯥꯒꯤ ꯏꯔꯨꯖꯕꯒꯤ ꯀꯩꯅꯣꯁꯦ, ꯚꯤꯗꯤꯑꯣꯁꯦ ꯍꯥꯟꯅꯗꯤ ꯑꯗꯨꯝ ꯃꯣꯅꯤꯇꯥꯏꯖ ꯇꯧꯕꯅꯦꯕ, ꯍꯟꯗꯛ ꯚꯤꯗꯤꯑꯣ ꯑꯅꯤ ꯁꯨꯔꯦ ꯃꯣꯅꯤꯇꯥꯏꯖꯦꯁꯟ ꯐꯪꯗꯕ꯫ ꯑꯗꯨꯝ ꯀꯩꯁꯨꯕꯨꯗꯤ ꯀꯥꯏꯗꯦꯗꯅ, ꯑꯗꯨꯁꯨ ꯅꯨꯡꯉꯥꯏꯇꯕ꯫ ꯉꯥ ꯀꯌꯥꯝ ꯐꯥꯍꯧꯔꯖꯥꯠꯅꯣ? ꯍꯥ? ꯌꯥꯝ ꯐꯥꯍꯧꯗꯦꯗ ꯀꯩꯁꯨ꯫ ꯃꯣꯏ ꯃꯈꯥꯗ ꯍꯣꯡꯕꯅꯦ, ꯆꯦꯖꯥꯎ꯫ ꯅꯣꯏ ꯆꯠꯂꯨꯔꯕꯣ? ꯉꯥ ꯐꯥꯕ? ꯀꯩꯒꯤꯅꯣ ꯊꯥꯡꯉꯤꯗꯣ? ꯀꯥꯏꯗꯅꯣ? ꯌꯥꯔꯕꯣ? ꯍꯣꯏ, ꯅꯨꯡꯁꯥ ꯉꯥꯏꯌꯦ꯫ ꯁꯝ ꯀꯪꯍꯟꯈꯤꯗꯣꯏꯔꯥ? ꯍꯥ? ꯁꯝ ꯀꯪꯍꯟꯈꯤꯗꯣꯏꯔꯥ ꯍꯪꯉꯤ꯫ ꯁꯝ ꯅꯠꯇꯦꯗ, ꯍꯛꯆꯥꯡ ꯆꯣꯠꯂꯤ ꯁꯤꯗ, ꯀꯣꯛꯁꯨ ꯆꯣꯠꯂꯤ꯫ ꯌꯥꯝ ꯅꯨꯡꯉꯥꯏꯇꯦ꯫ ꯑꯗꯨꯅꯅꯦ꯫ ꯍꯥꯀꯠꯆꯩ, ꯌꯥꯝ ꯍꯥꯀꯠꯆꯩ꯫ ꯀꯩꯅꯣ ꯑꯗꯨꯅ? ꯁꯝ ꯀꯪꯍꯟꯗꯣꯏꯕ? ꯃꯁꯝꯗꯣ ꯆꯣꯠꯄꯗꯣ ꯀꯪꯍꯟꯗꯣꯏꯕ꯫ ꯃꯁꯤ ꯂꯧꯊꯣꯛ꯫ ꯌꯥꯔꯕꯣ? ꯁꯝ ꯀꯩꯅꯣꯗꯣ꯫ ꯑꯩ ꯁꯦꯟꯗꯜ ꯌꯥꯝ ꯄꯨꯔꯛꯄ꯭ꯔꯣ? ꯃꯁꯥ ꯇꯩꯗꯔꯥ? ꯀꯩꯅꯣ, ꯑꯥꯗ ꯆꯠꯂꯨꯒꯦ ꯍꯥꯏꯔꯣ? ꯑꯩꯁꯨ ꯀꯧꯔꯛꯏꯗꯣ꯫ ꯅꯪ ꯄꯨꯡ ꯀꯌꯥꯅꯣ ꯆꯠꯇꯣꯏꯁꯦ? ꯅꯥꯎꯕ, ꯅꯪ ꯐꯤ ꯁꯨꯔꯨꯗꯣꯏꯔꯣ? ꯆꯠꯂꯒꯦ ꯍꯥꯏꯔꯣ? ꯃꯥꯒꯤ ꯀꯩꯀꯩ ꯈꯔ ꯇꯩꯔꯝꯗꯣꯏꯅꯦ꯫ ꯂꯩꯃꯤꯟꯅꯔꯗ꯭ꯔꯥ? ꯀꯪꯗꯗꯤ ꯀꯩꯅꯣ ꯇꯧꯗꯣꯏꯅꯦ꯫ ꯀꯪꯗꯗꯤ ꯌꯥꯔꯣꯏꯕ꯫ ꯅꯪ ꯀꯟꯅ ꯍꯣꯠꯂꯣ꯫ ꯐꯣꯟ ꯌꯥꯝ ꯍꯥꯀꯠꯆꯩꯌꯦ꯫ ꯑꯗꯨ ꯀꯗꯥꯏꯅꯣ? ꯍꯧꯖꯤꯛꯇꯤ ꯅꯪ ꯇꯧꯕꯗꯨꯅꯤ꯫ ꯅꯪꯒꯟꯗꯅꯦ꯫ ꯅꯪꯒꯟꯗ ꯍꯥꯏꯔꯒ꯫ ꯍꯣꯠꯂꯤꯗꯨꯗꯤ꯫ ꯍꯣꯠꯇꯦ꯫ ꯅꯨꯡꯉꯥꯏꯌꯦ ꯅꯪ ꯍꯣꯠꯂꯤꯗꯣ꯫ ꯅꯨꯡꯉꯥꯏꯕ꯭ꯔꯥꯅꯦ? ꯍꯣꯠꯂꯣ꯫ ꯍꯣꯠꯇꯦ, ꯉꯥꯏꯈꯣ, ꯉꯥꯏꯍꯥꯛꯇꯪ ꯂꯩꯔ ꯍꯣꯠꯀꯦ꯫ ꯍꯥ? ꯉꯥꯏꯍꯥꯛꯇꯪ ꯂꯩꯔ ꯍꯣꯠꯀꯦ꯫ ꯉꯥꯏꯍꯥꯛꯇꯪ ꯀꯩ ꯁꯝ ꯍꯥꯟꯅ ꯀꯪꯍꯟꯈꯤꯁꯦ꯫ ꯁꯥꯏꯌꯦ ꯌꯥꯝꯅ ꯃꯩꯁꯦ꯫ ꯁꯤꯗ ꯅꯣꯟꯊꯔꯣ꯫ ꯉꯥꯊꯔꯣ, ꯉꯥꯊꯔꯣ꯫ ꯉꯥꯊꯔꯣ꯫ ꯉꯥꯊꯔꯦ꯫ ꯅꯠꯇꯦ꯫ ꯉꯥꯊꯧ ꯍꯥꯏꯔꯣ? ꯁꯤꯗꯗꯤ ꯇꯜꯂꯦꯕ, ꯌꯥꯝ ꯍꯥꯀꯠꯆꯩꯌꯦꯕ, ꯂꯧꯕ ꯌꯥꯗꯦ꯫ ꯅꯨꯡꯁꯤꯠ ꯁꯤꯠꯂꯦ, ꯁꯤꯗꯅꯦ, ꯀꯩꯅꯣꯅꯦ, ꯅꯨꯡꯁꯤꯠ ꯁꯤꯠꯂꯦ ꯍꯥꯏꯔꯒ ꯁꯤꯗꯅꯦ ꯁꯤꯕꯨ꯫ ꯌꯥꯔꯦ, ꯌꯥꯔꯦ, ꯍꯣꯏ, ꯇꯣꯛꯑꯒꯦ꯫ ꯇꯣꯛꯑꯣ ꯌꯥꯔꯦ꯫ ꯅꯤꯡꯊꯝ ꯌꯥꯔꯒ ꯀꯩꯅꯣꯅꯦ꯫ ꯁꯤ ꯂꯥꯛꯑꯣ, ꯇꯣꯛꯑꯒꯦ꯫ ꯇꯣꯛꯑꯦ, ꯇꯣꯛꯑꯦ꯫ ꯅꯥꯀꯣꯡꯗ ꯐꯟꯖꯜꯂꯦ꯫ ꯑꯣ, ꯃꯣꯃꯣ, ꯑꯩ ꯊꯥꯡꯕꯤꯔ ꯇꯨꯝꯃꯒꯦ ꯂꯥꯛꯑꯣ꯫ ꯑꯦ, ꯍꯥꯀꯠꯆꯕꯅ ꯁꯤꯗꯣꯔꯦ꯫ ꯍꯣꯠꯀꯦ, ꯍꯣꯠꯀꯦ, ꯁꯝꯗꯣ ꯀꯪꯗ꯭ꯔꯤꯕ꯫ ꯀꯪꯗꯁꯅꯨ, ꯉꯥꯏꯍꯥꯛ ꯂꯩꯔ ꯃꯥꯏ ꯀꯪꯗꯣꯏꯅꯤ꯫ ꯅꯥꯅꯤ ꯇꯣꯛꯑꯁꯤ꯫ ꯅꯥꯗꯤ꯫ ꯑꯗꯨꯗꯤ ꯈꯪꯕꯣꯏꯔꯦ꯫ ꯅꯥꯔꯣꯏꯍꯦ꯫ ꯀꯩꯁꯨ ꯅꯥꯔꯣꯏ꯫ ꯂꯣꯏꯔꯕꯣ? ꯂꯣꯏꯔꯝꯃꯅꯤ꯫ ꯀꯣꯛ ꯉꯥꯎꯔꯦ꯫ ꯉꯥ ꯊꯥꯔꯛꯑꯣ ꯑꯗꯨꯗꯤ꯫ ꯉꯥꯎꯔꯦ꯫ ꯌꯥꯔꯕꯣ? ꯌꯥꯔꯗꯤ ꯇꯣꯛꯑꯁꯤ꯫ ꯇꯣꯛꯑꯁꯦ ꯀꯩꯅꯣꯅꯦ꯫ ꯇꯣꯛꯑꯁꯦ ꯍꯥꯏꯔꯦ꯫ ꯍꯥꯀꯠꯆꯕꯅ ꯁꯤꯗꯧꯔꯦ꯫ ꯀꯅꯥꯅ ꯍꯥꯏꯅꯣ ꯅꯉꯣꯟꯗ? ꯍꯥꯀꯠꯆꯕ ꯈꯣꯠꯂꯦ꯫ ꯁꯤ ꯀꯅꯥꯏ ꯒꯥꯔꯤꯅꯣ? ꯁꯤ ꯒꯥꯔꯤꯁꯤꯕꯣ ꯑꯩ ꯊꯧꯕ꯭ꯔꯅꯦ? ꯊꯧꯋꯦ꯫ ꯀꯣ, ꯁꯣꯝ ꯁꯤ ꯉꯥꯛꯇꯪ ꯊꯥꯡꯒꯠꯂꯣ꯫ ꯑꯝꯇ ꯈꯣꯠꯄꯤꯌꯨꯗ, ꯀꯣꯛꯇ꯫ ꯍꯣꯏ, ꯁꯤ ꯐꯅꯕ ꯊꯥꯎ ꯍꯤꯗꯥꯛ ꯇꯩꯗꯣꯏꯅꯦ꯫ ꯍꯥꯀꯠꯆꯩ꯫ ꯍꯧꯖꯤꯛ ꯑꯃꯨꯛ ꯇꯥꯛꯄꯤꯒꯦ꯫ ꯍꯥ? ꯍꯧꯖꯤꯛ ꯑꯃꯨꯛ ꯇꯥꯛꯄꯤꯒꯦ꯫ ꯇꯧꯔꯅꯨ ꯌꯥꯔꯦ꯫ ꯑꯩ ꯈꯨꯖꯤꯟ ꯆꯥꯎꯗꯦꯗꯥꯏꯅꯦ? ꯆꯥꯎꯔꯤꯗꯨꯗꯤ꯫ ꯑꯣ꯫ ꯉꯁꯤ ꯀꯩ ꯅꯨꯃꯤꯠꯅꯣ? ꯍꯥ? ꯀꯩ ꯅꯨꯃꯤꯠꯅꯣ ꯀꯥꯎꯈ꯭ꯔꯦ꯫ ꯀꯔꯤ? ꯀꯩ ꯅꯨꯃꯤꯠꯅꯣ ꯄ꯭ꯔꯦꯝꯖꯤ ꯉꯁꯤ? ꯐꯣꯟ ꯊꯥꯡꯒꯠꯂꯣ꯫ ꯁꯤ ꯐꯥꯔꯁ ꯗꯦ ꯑꯣꯏꯔꯝꯒꯅꯤ꯫ ꯐ꯭ꯔꯥꯏꯗꯦ꯫ ꯐ꯭ꯔꯥꯏꯗꯦ꯫ ꯑꯩ ꯄꯣꯠꯇꯨꯗꯤ ꯍꯥꯏꯕ ꯋꯥꯅꯤꯗ꯫ ꯅꯠꯇꯦ, ꯀꯩꯅꯣ, ꯐ꯭ꯔꯥꯏꯗꯦ ꯑꯣꯏꯔꯗꯤ ꯉꯁꯤ ꯂꯣꯏꯔꯦ꯫ ꯑꯣ, ꯀꯩꯅꯣ ꯌꯥꯔꯦ꯫ ꯏꯔꯥꯏꯅꯤ ꯐ꯭ꯔꯥꯏꯗꯦ꯫ ꯐ꯭ꯔꯥꯏꯗꯦ꯫ ꯉꯥ ꯐꯥꯕ ꯌꯥꯎꯔꯕ ꯅꯣꯏꯕꯨ? ꯌꯥꯎꯗꯦꯗ, ꯌꯦꯡꯉꯤꯅꯦ꯫ ꯀꯌꯥꯝ ꯐꯥꯍꯧꯔꯦ? ꯌꯥꯝ ꯐꯥꯍꯧꯗꯦꯗ꯫ ꯇꯨꯔꯦꯟ ꯑꯁꯤ ꯃꯊꯛꯇ ꯈꯣꯡ ꯊꯥꯡꯒꯠꯂꯣ꯫ ꯍꯥ? ꯈꯣꯡ ꯊꯥꯡꯒꯠꯂꯣ꯫ ꯌꯥꯔꯦ, ꯇꯣꯛꯑꯁꯤ꯫ ꯅꯨꯡꯉꯥꯏꯇꯦꯁꯦ, ꯑꯃꯨꯛ ꯁꯥꯖꯤꯟ ꯉꯝꯗ꯭ꯔꯦ꯫ ꯌꯥꯔꯕꯣ? ꯂꯣꯏꯔꯕꯣ? ꯀꯩꯅꯣ ꯁꯥꯎꯅꯤꯡꯕꯁꯦ꯫ ꯈꯨꯠꯁꯤꯗ ꯃꯥꯅꯦ꯫ ꯀꯩꯒꯤ ꯍꯥꯏꯕ ꯁꯥꯎꯅꯤꯡꯕꯁꯦ ꯀꯩ ꯁꯥꯎꯅꯤꯡꯕ ꯑꯃ ꯂꯩꯗꯥꯏ? ꯏꯗꯣ ꯑꯩꯈꯣꯏ ꯌꯥꯝ ꯊꯣꯛꯑꯦꯕ꯫ ꯏ ꯊꯣꯛꯑꯦꯕ꯫ ꯑꯗꯨꯅꯅꯦ, ꯂꯧꯊꯣꯛꯁꯤ꯫ ꯃꯥ ꯀꯔꯤ ꯏ ꯊꯣꯛꯑꯦꯕ? ꯊꯣꯛꯑꯦꯗ꯫ ꯀꯣꯝꯄꯥꯛꯇ ꯊꯥꯔꯝꯃꯣ꯫ ꯀꯣꯝꯄꯥꯛꯇ ꯊꯥꯔꯝꯃꯣ꯫ ꯌꯥꯔꯦ, ꯌꯥꯔꯦ꯫ ꯌꯥꯔꯕꯣ? ꯀꯃꯥꯏꯅ ꯇꯧꯅꯤ ꯑꯩꯗꯤ? ꯂꯣꯏꯔꯖꯥꯠꯂꯣ? ꯍꯤꯗꯥꯛ ꯆꯥꯈ꯭ꯔꯕꯣ? ꯆꯥꯈ꯭ꯔꯦ꯫ ꯍꯤꯗꯥꯛꯀꯗꯣ? ꯍꯤꯗꯥꯛꯇꯤ ꯀꯅꯥ ꯄꯤꯖꯩ? ꯕꯦꯝꯃ, ꯅꯪ ꯀꯅꯥꯒ ꯆꯠꯀꯦ? ꯄꯩꯁꯥ ꯑꯝꯇ ꯄꯥꯏꯔꯨꯈꯤꯕꯅꯤ꯫ ꯀꯅꯥꯗ ꯂꯩꯔꯒꯦ? ꯏꯁꯤꯡ ꯌꯥꯎꯗꯦ꯫ ꯑꯩ ꯈꯤꯇꯪ ꯄꯥꯝꯃꯦ꯫ ꯆꯥꯝꯃ ꯄꯤꯔꯦ꯫ ꯑꯩꯈꯣꯏ ꯃꯥꯅ ꯍꯣꯁꯄꯤꯇꯥꯜ ꯇꯥꯔꯣ? ꯌꯥꯎꯋꯦ꯫ ꯑꯩꯁꯨ ꯂꯥꯛꯇꯣꯔꯤꯕꯅꯤꯅꯦ ꯏꯕꯦꯝꯃ꯫ ꯄꯩꯁꯥ ꯄꯥꯏꯈꯠꯂꯦ꯫ ꯑꯝꯇ ꯄꯥꯏꯔꯛꯇꯦ ꯃꯣꯏꯗꯤ꯫ ꯄꯩꯁꯥ ꯄꯥꯏꯒꯦ ꯄꯥꯏꯒꯦ ꯇꯧꯔꯦ꯫ 10-20ꯁꯨ ꯂꯩꯔꯝꯃꯤ ꯃꯥꯗꯤ꯫ ꯑꯗꯨ ꯀꯅꯥꯅꯣ? ꯄꯩꯁꯥ ꯄꯤꯔꯛꯑꯣ꯫ ꯏꯆꯦ! ꯍꯥꯎ꯫ ꯅꯪ ꯂꯥꯛꯄ-ꯌꯥ? ꯀꯥꯏ ꯀꯩꯅꯣꯗ ꯂꯩꯔꯝꯃꯣ꯫ ꯉꯥ ꯐꯥꯕ ꯌꯦꯡꯉꯨꯔꯤꯔꯣ? ꯃꯣꯃꯣꯗꯁꯨ ꯈꯔ ꯂꯩꯕꯅꯦ꯫ ꯑꯗꯨ ꯌꯥꯔꯦ, ꯃꯣꯃꯣꯗꯩꯗꯣ, ꯃꯣꯃꯣꯗꯩꯗꯣ, ꯑꯩꯉꯣꯟꯗꯩꯅꯤ, ꯃꯣꯃꯣꯗꯩꯗꯣ꯫ ꯑꯩꯅ 10-20 ꯍꯥꯏꯅ ꯊꯝꯈꯤꯕꯗꯣ꯫ ꯅꯪ ꯀꯌꯥ ꯀꯣꯟꯅ ꯀꯥꯏꯔꯒꯦ ꯑꯗꯨꯗꯤ? ꯑꯔꯩꯕꯈꯩ ꯂꯣꯏ ꯂꯧꯔꯣ꯫ ꯏꯆꯦꯁꯨ ꯄꯩꯁꯥ ꯄꯤꯔꯛꯑꯦ꯫ ꯀꯅꯥꯅꯣ ꯏꯆꯦ ꯄꯩꯁꯥ ꯄꯤꯔꯛꯑꯦ ꯍꯥꯏꯗꯣ? ꯃꯣꯇꯤ? ꯃꯣꯇꯦꯁꯣꯔꯤ? ꯍꯥꯎ꯫ ꯀꯅꯥꯅꯅꯣ ꯄꯩꯁꯥ ꯄꯤꯔꯛꯑꯦ ꯍꯥꯏꯗꯨꯕꯣ? ꯑꯣ, ꯌꯥꯎꯁꯪꯒꯤ ꯍꯣꯔꯦꯟ ꯑꯉꯥꯡꯈꯩ ꯂꯥꯛꯑꯗꯤ ꯄꯩꯁꯥ ꯑꯆꯣꯏꯕꯗꯣ ꯂꯧꯒꯦ꯫ ꯉꯁꯤ ꯌꯥꯎꯁꯪꯂꯣ? ꯉꯁꯤ ꯌꯥꯎꯁꯪꯅꯦ꯫ ꯉꯁꯤ ꯌꯥꯎꯁꯪꯅꯦ꯫ ꯑꯣ, ꯑꯗꯨꯅ ꯉꯁꯤ ꯌꯥꯝ ꯐꯖꯕ ꯐꯪꯉꯦ꯫ ꯉꯁꯤ ꯇꯨ ꯐꯨꯔꯤꯠꯀꯁꯦ ꯌꯥꯝ ꯐꯖꯕ ꯑꯔꯥꯡꯕ ꯂꯤꯠꯇꯧꯔꯝꯃꯤꯗꯅꯦꯅ ꯂꯩꯔꯝꯃꯅꯤ꯫ ꯂꯨꯒꯦꯒ ꯈꯟꯄꯣꯟꯇꯦꯗ꯫ ꯑꯣ, ꯏꯔꯨꯖꯅꯤ ꯈꯪꯗꯤꯌꯦ꯫ ꯁꯨꯝ ꯐꯝꯕ ꯀꯦꯝ ꯏꯁꯧ ꯂꯥꯡꯅꯕꯁꯤꯗ ꯑꯩꯁꯨ꯫ ꯂꯥꯡꯗꯦꯗ꯫ ꯑꯕꯣꯛ, ꯌꯥꯎꯁꯪꯅꯦ, ꯄꯩꯁꯥ ꯀꯌꯥ ꯀꯌꯥ ꯄꯤꯗꯣꯏꯅꯣ? ꯑꯗꯨꯅꯦ ꯑꯩꯅ ꯉꯁꯥꯏꯒꯤ ꯌꯥꯎꯁꯪ ꯄꯩꯁꯥ ꯄꯤꯔꯣꯏꯗ꯭ꯔꯥ ꯍꯪꯉꯤꯅꯦ꯫ ꯑꯕꯣꯛ, ꯍꯥ? ꯄꯩꯁꯥ ꯄꯤꯔꯣꯏꯗ꯭ꯔꯣ? ꯄꯩꯁꯥ ꯂꯩꯇꯦ, ꯅꯉꯣꯟꯗꯒꯤ꯫ ꯄꯩꯁꯥ ꯂꯩꯇꯦ꯫ ꯅꯪ ꯄꯩꯁꯥ ꯄꯤꯕꯤꯌꯨ꯫ ꯑꯩ ꯄꯩꯁꯥ ꯄꯥꯏꯖꯗꯦ꯫ ꯌꯥꯔꯕꯣ? ꯅꯁꯥꯁꯨ ꯂꯣꯏ ꯇꯩꯗꯣꯏꯅꯤ꯫ ꯇꯩꯗꯥꯏꯅꯦ ꯅꯪꯅ? ꯇꯩꯕꯅꯤ, ꯇꯩꯕꯅꯤ꯫ ꯀꯩꯅꯣ ꯇꯩꯗꯣꯏꯗꯣ? ꯊꯥꯎ, ꯊꯥꯎ꯫ ꯊꯥꯎ꯫ ꯍꯥꯎ꯫ ꯈꯣꯡꯒ꯭ꯔꯥꯎ ꯀꯩꯅꯣ, ꯈꯣꯡꯒ꯭ꯔꯥꯎ ꯀꯩ ꯍꯥꯏꯅꯣ? ꯈꯣꯡꯒ꯭ꯔꯥꯎ ꯂꯩꯒꯦ, ꯂꯩꯔꯅꯨ, ꯍꯌꯦꯡ ꯂꯩꯌꯣ ꯍꯥꯏꯈ꯭ꯔꯕꯅꯦ꯫ ꯀꯌꯥ ꯄꯤ ꯍꯥꯏꯅꯣ? ꯈꯪꯗꯦ꯫ ꯑꯩ ꯉꯁꯤꯗꯤ ꯂꯧꯔꯅꯨ ꯍꯥꯏꯈ꯭ꯔꯕꯅꯦ꯫ ꯏꯕꯨꯡꯉꯣ, ꯍꯌꯦꯡ ꯇꯣꯡꯉꯤꯗꯅ, ꯅꯆꯥꯅꯨꯄꯥꯔꯣ? ꯍꯩꯅꯗ꯭ꯔꯦ꯫ ꯃꯥꯗꯤ ꯀꯩꯗꯧꯕꯒꯤ ꯃꯈꯣꯡꯗ ꯂꯩꯔꯤꯕ? ꯍꯌꯦꯡ ꯇꯣꯡꯉꯤ꯫ ꯈꯣꯡꯒ꯭ꯔꯥꯎ ꯂꯩꯅꯦ, ꯐꯤꯔꯣꯜ ꯂꯩꯅꯦ ꯆꯠꯈꯤꯕ꯫ ꯑꯣ꯫ ꯂꯩꯔꯅꯨ, ꯉꯁꯤꯗꯤ ꯍꯌꯦꯡ ꯂꯩꯔꯣ ꯍꯥꯏꯕ꯫ ꯂꯥꯛꯑꯕ꯭ꯔꯣ? ꯍꯜꯂꯛꯑꯅꯤ꯫ ꯂꯥꯛꯑꯅꯤ ꯍꯥꯏꯕ ꯃꯣꯏ? ꯂꯥꯛꯑꯅꯤ꯫ ꯆꯥꯛ ꯊꯣꯡ ꯄꯤꯖꯔꯦ꯫ ꯀꯅꯥꯒꯤ ꯃꯣꯏꯁꯤꯅ? ꯈꯣꯡꯉꯤꯅꯦ ꯌꯥꯝ ꯀꯟꯅ꯫ ꯌꯥꯝ ꯍꯧꯋꯦ ꯃꯈꯣꯜ ꯑꯁꯦ꯫ ꯃꯣꯏ ꯈꯔꯗꯤ ꯆꯥꯊꯣꯛꯈ꯭ꯔ ꯃꯥꯜꯂꯦ꯫ ꯃꯔꯨꯝ ꯀꯣꯛꯑꯦ ꯏꯃꯥꯁꯦ꯫ ꯕꯣꯏꯂꯔ ꯃꯔꯨꯝ ꯀꯣꯛꯑꯦ, ꯑꯩꯗꯤ ꯑꯍꯥꯟꯕꯅꯤ꯫ ꯃꯔꯨꯝ ꯀꯣꯛꯑꯕꯣꯏꯔꯦ? ꯑꯧ꯫ ꯈꯣꯡꯁꯨ ꯌꯥꯝ ꯍꯥꯀꯠꯖꯩꯌꯦꯕ ꯇꯥꯕ꯫ ꯀꯩꯅꯣ ꯈꯣꯠꯄꯤꯌꯨ꯫ ꯒ꯭ꯂꯤꯁꯔꯤꯟ ꯇꯩꯔꯗꯤ ꯐꯔꯣꯏꯗ꯭ꯔꯕ ꯍꯥꯀꯠꯆꯩ? ꯒ꯭ꯂꯤꯁꯔꯤꯟ ꯇꯩꯔꯗꯤ ꯐꯕꯅꯦ, ꯒ꯭ꯂꯤꯁꯔꯤꯟ ꯇꯩꯕꯗꯣ꯫ ꯑꯗꯨꯅꯦ ꯍꯥꯀꯠꯆꯔꯗꯤ꯫ ꯍꯣꯏꯅꯦ꯫ ꯅꯪꯒꯟꯗ꯫ ꯅꯪꯒꯟꯗ꯫ ꯑꯁ, ꯏ ꯊꯣꯛꯑꯦꯅꯦ ꯁꯤꯗꯁꯨ꯫ ꯉꯥ ꯂꯣꯏ ꯍꯣꯠꯇꯠꯇꯣꯏꯅꯦ꯫ ꯅꯤꯇꯤꯟ, ꯅꯪ ꯀꯩꯅꯣ ꯇꯧ ꯂꯣꯏꯔꯕꯣ? ꯌꯥꯔꯦ, ꯌꯥꯔꯦ, ꯌꯥꯔꯦ꯫ ꯑꯩꯈꯣꯏꯗ ꯐꯝꯃꯣ꯫ ꯑꯩ ꯐꯝꯃꯦ, ꯌꯥꯔꯦ꯫ ꯒ꯭ꯂꯤꯁꯔꯤꯟ ꯍꯥꯀꯠꯆꯕ꯫ ꯐꯕ꯭ꯔꯣ? ꯒ꯭ꯂꯤꯁꯔꯤꯟ ꯂꯩꯇ꯭ꯔꯣ ꯑꯩꯈꯣꯏꯕꯨ? ꯂꯩꯕꯅꯤ, ꯂꯩꯕꯅꯤ, ꯏꯃꯥꯏ ꯒ꯭ꯂꯤꯁꯔꯤꯟ ꯂꯩꯕꯅꯤ꯫ ꯈꯣꯡꯗꯤ ꯇꯩꯕ꯭ꯔꯣ? ꯇꯩ꯫ ꯑꯁ, ꯍꯌꯤꯡꯁꯤꯅꯁꯨꯅꯦ꯫ ꯀꯩ, ꯇꯣꯅꯥꯎꯅ ꯀꯩ ꯂꯝ ꯆꯠꯈ꯭ꯔꯤꯅꯣ? ꯑꯁ, ꯇꯣꯅꯥꯎꯗꯣ ꯑꯩꯈꯣꯏꯅ ꯀꯩꯅꯣ ꯇꯧꯔꯤꯉꯩꯗ ꯁꯣꯔꯣꯝꯗ ꯑꯃꯨꯛ ꯊꯧꯈ꯭ꯔꯕꯅꯤ꯫ ꯐꯥꯗꯅꯨ꯫ ꯇꯨꯔꯦꯟ ꯃꯄꯥꯟꯗꯔꯣ ꯍꯥꯏꯁꯦ? ꯑꯩ ꯐꯨꯠꯂꯦꯗ ꯁꯤꯕꯨ꯫ ꯑꯩꯁꯦ ꯐꯨꯠꯄꯁꯨ꯫ ꯀꯩꯗꯧꯔꯤꯅꯣ? ꯃꯃꯥꯟꯅꯕ ꯑꯃꯅ ꯊꯧꯔ ꯃꯥꯅ ꯇꯣꯡꯉ ꯆꯠꯈꯤꯕꯅꯤ꯫ ꯀꯅꯥꯅꯣ? ꯀꯣꯟꯅ꯫ ꯑꯣ, ꯌꯥꯝ ꯉꯛꯏꯗ꯫ ꯃꯃꯥꯟꯅꯕ ꯑꯃ ꯊꯧꯔꯤꯕ? ꯃꯥꯅ ꯇꯣꯡꯉꯤ꯫ ꯑꯗꯨꯗꯤ ꯃꯁꯛ ꯈꯪꯕ꯭ꯔꯣ ꯃꯃꯥꯟꯅꯕꯗꯨꯗꯤ? ꯀꯩꯁꯨ ꯇꯧꯔꯣꯏꯗ꯫ ꯀꯩꯁꯨ ꯇꯧꯔꯣꯏꯗ꯫ ꯏꯄꯥ ꯄꯥꯈꯠꯂꯨ ꯌꯥꯄꯣꯟꯇꯦ꯫ ꯊꯣꯛ ꯊꯣꯛꯄ ꯃꯄꯨꯡ ꯐꯥꯔꯕꯅꯦ꯫ ꯃꯄꯨꯡ ꯐꯥꯔꯕꯅꯤ, ꯀ꯭ꯂꯥꯁ 10 ꯀꯥꯔꯦ, ꯊꯥꯔꯦꯅ꯫ ꯀꯅꯥꯔꯣ? ꯂꯣꯏꯅꯃꯛꯅꯤꯗ, ꯂꯣꯏꯅꯃꯛ꯫ ꯃꯥ ꯃꯊꯟꯇꯩ ꯅꯠꯇꯦ꯫ ꯑꯣ, ꯌꯥꯝ ꯍꯥꯀꯠꯆꯩꯌꯦ꯫ ꯀꯥꯈꯠꯂꯗꯕꯅꯤ꯫ ꯅꯪ ꯏꯔꯨꯖꯗꯣꯏꯔꯕ? ꯑꯩꯔꯣ? ꯏꯔꯨꯖꯗꯣꯏꯅꯦ꯫ ꯍꯥꯀꯠꯆꯩꯌꯦ꯫ ꯀꯩꯅꯣ ꯅꯪ ꯇꯧꯔꯤꯗꯣ? ꯑꯩꯒꯤ ꯐꯤꯔꯣ? ꯑꯩ ꯁꯦꯠꯆꯜꯂꯒꯦ꯫ ꯍꯥ? ꯐꯃꯨꯡ ꯆꯪꯅꯕ ꯐꯅꯦꯛ ꯁꯦꯠꯆꯜꯂꯒꯦ꯫ ꯐꯤꯔꯕꯁꯦ? ꯅꯠꯇꯦ, ꯃꯥꯅ ꯏꯕꯣꯛꯀꯤꯅꯤ꯫ ꯃꯥꯅꯦ, ꯑꯩꯒꯤꯅꯤ꯫ ꯃꯈꯨꯠ ꯅꯥꯝꯃꯗꯤ ꯀꯥꯏ ꯂꯩꯈ꯭ꯔꯦ? ꯈꯪꯗꯦ, ꯀꯥꯏ ꯆꯠꯈ꯭ꯔꯦ꯫ ꯃꯥꯡꯈ꯭ꯔꯕꯣ? ꯃꯥꯡꯗꯦꯗ꯫ ꯑꯃꯗꯣ ꯂꯧꯊꯣꯛꯑꯣ꯫ ꯌꯥꯔꯕꯣ? ꯑꯩꯈꯣꯏ ꯃꯥꯒꯤ ꯐꯨꯔꯤꯠꯁꯦ ꯌꯥꯎꯁꯪ ꯃꯥꯜꯂꯦ꯫ ꯐꯅꯦꯛꯁꯨ ꯀꯩꯅꯣꯗꯨ ꯑꯉꯥꯡꯕꯗꯨ ꯁꯦꯠꯄꯤꯔꯗꯤ ꯐꯗꯧ꯫ ꯀꯔꯝꯕ ꯑꯉꯥꯡ? ꯅꯣꯏ ꯀꯩꯅꯣ ꯁꯤꯗ ꯈꯔ, ꯁꯤꯅ ꯈꯔ ꯍꯜꯂꯦꯅꯦ꯫ ꯀꯣꯛꯁꯤ ꯂꯣꯏ ꯆꯣꯠꯂꯤ꯫ ꯌꯥꯎꯁꯪꯅꯤꯅ꯫ ꯆꯣꯠꯄ ꯅꯠꯇꯦꯕ, ꯀꯩꯅꯣꯅꯦ꯫ ꯆꯣꯠꯂꯤ꯫ ꯊꯥꯎꯅꯦꯕ꯫ ꯊꯥꯎ ꯇꯩꯔꯕꯣ? ꯊꯥꯎ ꯇꯩꯔꯦ꯫ ꯆꯨꯗꯦ, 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 ꯆꯨꯗꯦ꯫ ꯆꯨꯗꯦ, ꯁꯦꯡꯉꯣ, ꯐꯖꯅ ꯁꯦꯡꯉꯣ꯫ ꯀꯥꯏ ꯊꯝꯗꯣꯏꯅꯣ? ꯀꯥꯏ ꯊꯝꯃꯣ ꯍꯥꯏꯅꯣ? ꯍꯥ? ꯑꯣ, ꯁꯤꯗ ꯑꯣꯏꯔꯦ꯫ ꯌꯥꯔꯦ, ꯐꯔꯦ, ꯐꯔꯦ꯫ ꯉꯥ ꯑꯆꯧꯕ ꯑꯃ ꯐꯥꯔꯦꯗꯅ꯫ ꯉꯥ ꯂꯩꯍꯧꯗꯦ꯫ ꯀꯩꯅꯣ ꯇꯧꯍꯧꯔꯦꯅ꯫ 12 ꯇꯥꯍꯧꯔꯕꯅꯦꯕ꯫ ꯆꯥꯛꯁꯨ ꯉꯥꯏꯈꯣ, ꯉꯥꯏꯈꯣ, ꯏꯃꯥ꯫ ꯑꯁ, ꯉꯥꯏꯈꯣ꯫ ꯕꯥꯇꯤꯟꯗꯣ ꯄꯨꯔꯛꯀꯦ꯫ ꯀꯥꯏꯅꯣ? ꯀꯥ ꯐꯨꯔꯣ꯫ ꯃꯤ ꯀꯩꯅꯣ ꯇꯧꯋꯦ꯫ ꯌꯥꯝꯃꯦꯕ, ꯗꯁꯕꯤꯟ ꯄꯨꯔꯛꯑꯣ꯫ ꯄꯨꯔꯛꯑꯣ꯫ ꯗꯁꯕꯤꯟ ꯄꯨꯔꯛꯑꯣ꯫ ꯏꯃꯥ, ꯉꯥꯏꯈꯣ꯫ ꯉꯥꯏꯈꯣ꯫ ꯉꯥꯏꯈꯣ, ꯗꯁꯕꯤꯟ ꯄꯨꯔꯛꯇꯣꯔꯦ꯫ ꯑꯗꯨ ꯄꯨꯔꯛꯑꯣꯏ꯫ ꯏꯃꯥ, ꯉꯥꯏꯈꯣꯀꯣ꯫ ꯁ꯭ꯋꯥꯏꯗ ꯂꯣꯏ ꯇꯥꯔ ꯍꯦꯡ ꯇꯧꯅꯤꯕ꯫ ꯂꯩꯇ꯭ꯔꯥ? ꯀꯩꯅꯣꯗꯣ ꯄꯨꯔꯛꯑꯣ, ꯈꯕꯔꯗꯣ꯫ ꯈꯕꯔ ꯃꯈꯥ ꯂꯩ꯫ ꯑꯗꯨꯋꯥꯏꯗ ꯆꯦ ꯑꯃ ꯍꯦꯛꯇ ꯄꯨꯔꯛꯑꯣ꯫ ꯏ ꯊꯣꯛꯑꯕ ꯀꯩꯅꯣ ꯈꯪꯗꯦꯗ꯫ ꯀꯗꯥꯏꯗꯅꯣ? ꯊꯣꯛꯑꯕ? ꯍꯥꯞꯀꯗꯕ꯫ ꯌꯥꯔꯕ? ꯌꯥꯔꯦ꯫ ꯄꯨꯛ ꯀꯪꯉꯕꯣ? ꯀꯩꯅꯣꯗꯣ ꯊꯥꯎ꯫ ꯑꯕꯨ, ꯁꯤꯒꯤ ꯃꯇꯥꯏꯗ ꯂꯩꯁꯤꯅ ꯀꯥꯇꯤ ꯂꯩꯕ ꯅꯠꯇ꯭ꯔꯣ? ꯑꯩ ꯀꯥꯇꯤ ꯄꯦꯟꯁꯤꯜ ꯍꯟꯖꯜꯂꯨꯈꯤꯅꯣ ꯑꯗꯨꯗꯣ꯫ ꯀꯩ? ꯀꯥꯇꯤꯗ ꯀꯛꯊꯠꯂꯣꯁꯦ꯫ ꯃꯥ ꯍꯣꯔꯦꯟ ꯄꯨꯔꯛꯀꯅꯤ ꯍꯥꯏꯌꯦ꯫ ꯁꯤ ꯂꯣꯏ ꯄꯨꯔꯤ, ꯉꯁꯥꯏ ꯄꯨꯔꯤ꯫ ꯄꯩꯁꯥ ꯄꯤꯌꯨ ꯍꯥꯏꯔꯣ? ꯀꯅꯥꯅꯣ ꯍꯨꯏ ꯄꯨꯔꯛꯀꯅꯤ ꯍꯥꯏꯁꯤꯕꯨ? 1000ꯒꯤ ꯍꯥꯏ, ꯅꯪ ꯏꯁꯤꯡ ꯂꯩꯕ꯭ꯔꯣ? ꯑꯩ 1000, 2000ꯒꯤ ꯄꯤꯔꯝꯃꯤꯗꯣ꯫ ꯑꯕꯦꯅ ꯉꯥꯡꯕ꯫ ꯑꯩꯅ ꯅꯪ 1000 ꯄꯤꯔꯦ, 2000꯫ ꯆꯧꯀ꯭ꯔꯤꯗꯣ꯫ ꯁꯤ ꯌꯣꯟꯕ ꯈꯔꯁꯤꯅ꯫ ꯑꯩ ꯊꯣꯛꯂꯛꯄꯗ ꯂꯧꯔꯣ ꯍꯥꯏꯕ, ꯑꯩ ꯅꯝꯕꯔꯁꯦ꯫ ꯃꯆꯥ ꯂꯧꯗꯦ꯫ ꯆꯦꯛ ꯄꯣꯁ ꯆꯥꯗꯣꯏꯅꯣ? ꯍꯥ? ꯀꯩꯝ ꯆꯥꯗ꯭ꯔꯤ꯫ ꯃꯉꯣꯟꯗ ꯃꯥ ꯐꯝꯃꯣꯏꯌꯦ꯫ ꯑꯗꯨ ꯐꯝꯃꯣꯏꯌꯦ ꯃꯥ꯫ ꯃꯥꯡꯒꯣꯟꯗ ꯀꯩꯅꯣ ꯇꯧꯗꯣꯏꯔꯣ? ꯃꯥꯡꯒꯣꯟꯗ ꯀꯩꯅꯣ ꯇꯧꯗꯣꯏꯅꯦ꯫ ꯑꯕꯨ, ꯁꯤ ꯑꯝꯇ ꯄꯨꯊꯣꯛꯑꯣ꯫ ꯃꯊꯛ ꯄꯥꯏꯔꯒ ꯑꯗꯨꯝ ꯄꯨꯊꯣꯛꯑꯣ꯫ ꯑꯩ ꯄꯥꯏꯒꯦ꯫ ꯑꯗꯨꯝ ꯑꯗꯥꯏꯗ ꯃꯊꯛꯇ ꯄꯥꯏꯌꯨ ꯀꯩꯗꯧꯔꯒꯦ? ꯍꯣꯏ, ꯍꯣꯏ꯫ ꯏꯃꯥ꯫